ꯍꯤꯔꯝ ꯈꯨꯗꯤꯡꯃꯛꯇ ꯃꯤꯌꯥꯝꯗ ꯑꯋꯥꯕ ꯄꯤꯔꯒ ꯂꯩꯉꯥꯛꯂꯣꯟ ꯑꯣꯏꯔꯦ꯫ ꯑꯑꯣꯟꯕ ꯃꯅꯤꯄꯨꯔ ꯑꯃꯒꯤꯗꯃꯛꯇ ꯑꯄꯨꯟꯕꯒꯤ ꯊꯧꯗꯥꯡ ꯑꯃ ꯆꯥꯎꯅ ꯃꯊꯧ ꯇꯥꯔꯦ ꯍꯥꯏꯅ MPCCꯒꯤ ꯄ꯭ꯔꯦꯁꯤꯗꯦꯟꯠ K ꯃꯦꯘꯆꯟꯗ꯭ꯔꯅ ꯐꯣꯡꯗꯣꯛꯈ꯭ꯔꯦ꯫ ꯋꯥꯐꯝꯁꯤꯡ ꯑꯁꯤ ꯍꯥꯟꯅꯒꯤ ꯃꯤꯅꯤꯁꯇꯔ ꯁꯃꯨꯑꯦꯜ ꯖꯦꯟꯗꯥꯏ, ꯎꯔꯤꯄꯣꯛ ACꯒꯤ X BJP candidate doctor N ꯗꯤꯖꯃꯅꯤ ꯑꯃꯗꯤ ꯇꯃꯦꯡꯂꯣꯡ ꯋꯥꯔꯗ ꯅꯝꯕꯔ 9ꯗꯒꯤ ꯁꯣꯁꯤꯌꯦꯜ ꯋꯥꯔꯀꯔ TP ꯗꯥꯏꯅꯤꯡꯅ ꯏꯟꯗꯤꯌꯟ ꯅꯦꯁꯅꯦꯜ ꯀꯣꯡꯒ꯭ꯔꯦꯁꯇ ꯆꯪꯂꯛꯄꯒꯤ ꯇꯔꯥꯝꯅ ꯑꯣꯛꯄꯒꯤ ꯊꯧꯔꯝ ꯑꯃꯗ ꯃꯍꯥꯛꯅ ꯐꯣꯡꯗꯣꯛꯈꯤꯕꯅꯤ꯫ ꯃꯦꯘꯆꯟꯗ꯭ꯔ ꯃꯈꯥ ꯇꯥꯅ ꯍꯥꯏ, ꯄꯥꯜꯂꯤꯕ ꯂꯩꯉꯥꯛ ꯑꯁꯤ ꯊꯋꯥꯏ ꯌꯥꯎꯗ꯭ꯔꯕ ꯍꯛꯆꯥꯡꯒ ꯄꯥꯡꯈꯛ ꯑꯣꯏꯔꯦ꯫ ꯁꯦꯟꯇ꯭ꯔꯦꯜ ꯂꯤꯗꯔꯁꯤꯡꯅ ꯊꯣꯛꯂꯤꯕ ꯏꯔꯥꯡ ꯑꯁꯤꯗ ꯍꯟꯅ ꯌꯦꯡꯗꯕꯇ ꯅꯠꯇꯅ ꯏꯁꯤꯡ ꯏꯆꯥꯎ ꯃꯥꯌꯣꯛꯅꯕꯒꯤ ꯐꯤꯕꯝꯗ ꯂꯩꯔꯤꯕ ꯅꯣꯡꯂꯩ ꯅꯨꯡꯁꯤꯠꯅ ꯑꯋꯥꯕ ꯇꯥꯔꯕ ꯃꯤꯌꯥꯝꯒꯤ ꯉꯁꯤ ꯐꯥꯎꯕ ꯃꯇꯤꯛ ꯆꯥꯕ ꯊꯕꯛ ꯑꯃꯠꯇ ꯂꯧꯈꯠꯇ꯭ꯔꯦ ꯍꯥꯏꯅ ꯃꯍꯥꯛꯅ ꯃꯈꯥ ꯇꯥꯈꯤ꯫ BT ꯔꯣꯗꯇ ꯂꯩꯕ ꯀꯣꯡꯒ꯭ꯔꯦꯁ ꯚꯕꯟꯗ ꯄꯥꯡꯊꯣꯛꯈꯤꯕ ꯃꯈꯣꯏ ꯑꯍꯨꯝꯕꯨ ꯑꯣꯛꯄꯒꯤ ꯊꯧꯔꯝ ꯑꯗꯨꯗ CLP leader Okram ꯏꯕꯣꯕꯤ, MPCCꯒꯤ president N Meghachandra, CWC member Gaikhangam, MLA K Ranjit, MLA Th Lokeshwar, X MLA P Sarat, X minister Th Ratankumar ꯑꯃꯗꯤ MPCCꯒꯤ ꯃꯦꯝꯕꯔ ꯀꯌꯥꯅ ꯁꯔꯨꯛ ꯌꯥꯈꯤ꯫ ꯃꯔꯨꯑꯣꯏꯅ ꯃꯅꯤꯄꯨꯔꯗ ꯂꯩꯉꯥꯛ ꯑꯁꯤꯅ ꯊꯋꯥꯏ ꯌꯥꯎꯗ꯭ꯔꯕ ꯍꯛꯆꯥꯡꯒꯤ ꯄꯥꯡꯈꯛ ꯑꯣꯏꯔꯕ ꯒꯚꯔꯟꯃꯦꯟꯠ ꯑꯁꯤꯅ ꯉꯁꯤ ꯍꯤꯔꯝ ꯀꯌꯥꯗ ꯑꯩꯈꯣꯏꯁꯤ ꯂꯦꯡꯕ ꯑꯣꯠꯄ ꯌꯥꯗ꯭ꯔꯦ꯫ ꯄ꯭ꯔꯖꯥꯁꯤꯡ ꯑꯁꯤ ꯅꯦꯅꯥ ꯇꯥꯗꯕ ꯄꯨꯟꯁꯤ ꯃꯔꯦꯟ ꯑꯃ ꯑꯩꯈꯣꯏ ꯍꯤꯡꯉꯤ꯫ ꯍꯤꯔꯝ ꯈꯨꯗꯤꯡꯃꯛꯇ ꯊꯕꯛ ꯐꯪꯗꯕꯒꯤ, ꯄꯣꯠ ꯆꯩ ꯃꯃꯜ ꯍꯦꯟꯒꯠꯄꯒꯤ, ꯑꯗꯒꯤ ꯅꯦꯆꯔꯦꯜ ꯀꯦꯂꯥꯃꯤꯇꯤꯒꯤ ꯗꯤꯖꯥꯁꯇꯔꯁ ꯃꯌꯥꯝꯁꯤꯡ ꯊꯣꯛꯏꯕ ꯃꯌꯥꯝꯁꯤ ꯁꯔꯀꯥꯔꯁꯤꯅ ꯗꯥꯏꯇ ꯈꯔꯗꯤ ꯂꯧꯕꯤꯐꯝ ꯊꯣꯛꯏ꯫ ꯁꯔꯀꯥꯔꯁꯤꯅ ꯁ꯭ꯇꯦꯞ ꯑꯃꯠꯇ ꯄꯥꯏꯈꯠꯇꯦ꯫ ꯃꯃꯤꯡꯗꯒꯤ ꯑꯣꯏꯅ ꯃꯤ ꯑꯃꯗ ꯂꯨꯄꯥ 1000 ꯐꯥꯎ ꯌꯧꯗꯕ ꯄꯦꯀꯦꯖ ꯑꯃ ꯀꯥꯏꯊꯣꯛꯑꯒ ꯉꯁꯤ ꯂꯝꯗꯝ ꯑꯁꯤꯒꯤ ꯄ꯭ꯔꯖꯥꯁꯤꯡꯅ ꯑꯋꯥ ꯆꯩꯊꯦꯡ ꯅꯪꯉꯤ꯫ ꯂꯩꯕꯥꯛ ꯑꯁꯤꯗ ꯏꯔꯥꯡ ꯇꯧꯔꯤ, ꯆꯍꯤ 1 ꯍꯦꯟꯈ꯭ꯔꯦ꯫ ꯄꯨꯝꯅꯃꯛꯁꯦ ꯍꯣꯝ ꯃꯤꯅꯤꯁꯇꯔꯗ ꯑꯦꯇꯦꯆ ꯇꯧꯕ ꯑꯣꯄꯔꯦꯇꯤꯡ ꯀꯃꯥꯟꯗꯔ ꯑꯃꯈꯛꯅ ꯃꯅꯤꯄꯨꯔꯁꯦ ꯆꯂꯥꯏꯗꯨꯅ ꯑꯗꯨꯝ ꯂꯩꯔꯤꯕꯁꯦ ꯑꯩꯈꯣꯏ ꯎꯔꯤꯕꯁꯤꯅꯤ꯫ ꯁꯥꯟꯇꯤꯒꯤ ꯋꯥꯔꯤ ꯄꯨꯔꯛꯅꯕ ꯍꯣꯠꯅꯗꯦ꯫ ꯑꯣꯅꯔꯦꯕꯜ ꯄ꯭ꯔꯥꯏꯝ ꯃꯤꯅꯤꯁꯇꯔꯅ ꯉꯁꯤꯐꯥꯎꯗ ꯁꯥꯏꯂꯦꯟ ꯑꯣꯏꯗꯨꯅ ꯂꯩ꯫ ꯃꯅꯤꯄꯨꯔꯒꯤ ꯑꯣꯏꯕ ꯋꯥꯐꯝ ꯑꯃꯠꯇ ꯄꯨꯊꯣꯛꯄꯤꯗꯦ꯫ ꯗꯦꯃꯣꯀ꯭ꯔꯦꯁꯤꯒꯤ ꯑꯆꯧꯕ ꯐꯦꯁꯇꯤꯚꯦꯜ ꯂꯥꯛꯄ ꯏꯂꯦꯛꯁꯟ ꯑꯁꯤꯗꯐꯥꯎ ꯃꯅꯤꯄꯨꯔ ꯄ꯭ꯔꯖꯥꯒꯤ ꯑꯣꯏꯕ ꯋꯥꯐꯝ ꯑꯃꯐꯥꯎ ꯉꯥꯡꯕꯤꯗꯕꯁꯦ, ꯂꯝꯗꯝ ꯑꯁꯤꯗ ꯂꯩꯔꯤꯕ ꯄ꯭ꯔꯖꯥ ꯑꯩꯈꯣꯏ ꯄꯨꯝꯅꯃꯛꯁꯦ ꯖꯪꯒꯜꯗ ꯂꯩꯕ ꯁꯥ ꯎꯆꯦꯛꯇꯧꯅ ꯈꯟꯕꯗꯧꯅ ꯇꯧꯕꯁꯦ, ꯃꯁꯤ ꯑꯩꯈꯣꯏ ꯃꯨꯟꯅ ꯈꯟꯊꯐꯝ ꯊꯣꯛꯑꯦ꯫ ꯑꯩꯈꯣꯏꯁꯤ ꯀꯂꯦꯛꯇꯤꯚ ꯗꯤꯁꯤꯖꯟ ꯑꯃ ꯂꯧꯕꯗꯨ ꯇꯉꯥꯏ ꯐꯗꯕꯗꯨ ꯂꯥꯛꯑꯦ ꯍꯥꯏꯕꯁꯤꯃꯗꯤ ꯍꯥꯏꯕꯗ ꯍꯥꯏꯃꯟꯕ ꯊꯣꯛꯑꯣꯏ꯫